ꯃꯦꯅꯤꯐꯦꯁꯇꯦꯁꯟ ꯇꯧꯒꯦꯅ ꯇꯧꯔꯤꯗꯣ ꯂꯦꯞꯄꯣ꯫ ꯐꯣꯟ ꯑꯃ ꯂꯩꯔꯦ, ꯁꯤꯗ 128 GBꯒꯤ ꯃꯦꯃꯣꯔꯤ ꯌꯥꯎꯔꯦꯀꯣ꯫ ꯅꯪꯒꯤ ꯁꯤꯒꯤ ꯃꯦꯃꯣꯔꯤꯁꯦ ꯅꯪꯅ ꯅꯨꯡꯇꯤꯒꯤ ꯏꯔꯦ, ꯑꯩꯒꯤ ꯐꯣꯟꯒꯤ ꯃꯦꯃꯣꯔꯤꯁꯦ 512 GB ꯑꯣꯏꯔꯦ, ꯑꯩꯒꯤ ꯐꯣꯟꯒꯤ ꯃꯦꯃꯣꯔꯤꯁꯦ 512 GB ꯑꯣꯏꯔꯦ, ꯑꯩꯒꯤ ꯐꯣꯟꯒꯤ ꯃꯦꯃꯣꯔꯤꯁꯦ 512, ꯁꯤꯅꯦꯕ ꯅꯪꯅ ꯅꯨꯡꯇꯤꯒꯤ ꯏꯔꯤꯁꯦ꯫ "I am successful, I am rich, I am wealthy", ꯁꯤꯅꯦ ꯅꯪꯅ ꯑꯗꯨꯝ ꯍꯥꯏ ꯂꯩꯁꯦ꯫ ꯑꯗꯨꯕꯨ ꯃꯦꯃꯣꯔꯤꯗꯣ ꯑꯦꯛꯁꯄꯥꯟ ꯇꯧꯗ ꯇꯥꯔꯒꯗꯤ, ꯍꯦꯟꯒꯠꯍꯟꯗ ꯇꯥꯔꯒꯗꯤ ꯆꯦꯟꯖ ꯇꯧꯔꯛꯀꯗ꯭ꯔꯥ? ꯅꯪꯅ ꯐꯅ ꯏ ꯇꯥꯔꯒꯁꯨ, ꯑꯗꯨꯒ ꯆꯞ ꯃꯥꯟꯅꯅ ꯅꯪꯒꯤ ꯕꯣꯗꯤꯒꯤ ꯅꯔꯚꯁ ꯁꯤꯁꯇꯦꯝ ꯐꯤꯖꯤꯑꯣꯂꯣꯖꯤꯁꯤꯅ ꯁꯔꯚꯥꯏꯚꯦꯜ ꯃꯣꯗꯇ ꯂꯩ ꯇꯥꯔꯒꯗꯤ, ꯅꯪꯅ ꯑꯣꯏꯅꯤꯡꯉꯤꯕ ꯔꯤꯆ, ꯋꯦꯜꯗꯤ, ꯁꯛꯁꯦꯁꯐꯨꯜ ꯆꯦꯟꯖ ꯇꯧꯔꯛꯑꯣꯏ꯫ ꯁꯔꯚꯥꯏꯚꯦꯜ ꯃꯣꯗꯇꯗꯤ ꯀꯩꯗꯧꯏ? ꯍꯤꯡꯗꯕ ꯌꯥꯗꯦꯅ ꯋꯥꯈꯜꯁꯦ ꯂꯣꯏꯅꯃꯛ ꯄꯤꯛꯁꯜꯂꯛꯀꯅꯤ꯫ ꯅꯁꯥꯒꯤ ꯃꯁꯥꯒꯤ ꯑꯣꯏꯅ ꯍꯥꯟꯅꯗꯒꯤ, ꯍꯥꯟꯅꯗꯒꯤ, ꯍꯥꯟꯅꯗꯒꯤ ꯂꯩꯔꯛꯑꯕ ꯇ꯭ꯔꯤꯒꯔ ꯃꯌꯥꯝ ꯑꯃꯅ ꯅꯪꯁꯦ ꯐꯥꯖꯤꯜꯂꯒ ꯂꯩꯒꯅꯤ꯫ ꯁꯤꯒꯤ ꯐꯥꯖꯤꯜꯂꯝꯕ ꯃꯌꯥꯝꯁꯦ ꯂꯧꯊꯣꯔꯛꯇꯕ ꯌꯥꯗꯦ꯫ ꯑꯦꯛꯁꯄꯥꯟ ꯇꯧꯔꯒ ꯁꯤꯒꯤ ꯊ꯭ꯔꯥꯏꯚꯀꯤ, ꯒ꯭ꯔꯣꯠꯀꯤ ꯁꯤꯗ ꯂꯥꯛꯅꯕꯒꯤꯗꯃꯛꯇ ꯊꯦꯔꯥꯄꯤ ꯅꯠꯇꯕ, ꯑꯦꯐꯔꯃꯦꯁꯟꯁꯨ ꯅꯠꯇꯕ, ꯊꯤꯑꯣꯔꯤꯁꯨ ꯅꯠꯇꯕ, ꯇꯁꯦꯡ ꯇꯁꯦꯡꯅ ꯑꯗꯣꯝꯒꯤ ꯅꯔꯚꯁ ꯁꯤꯁꯇꯦꯝꯁꯤ ꯆꯦꯟꯖ ꯇꯧꯔꯒꯦ ꯍꯥꯏ ꯇꯥꯔꯒꯗꯤ DM ꯇꯧꯕꯤꯔꯛꯑꯣ꯫